ꯌꯦꯡꯕꯤꯔꯤꯕ ꯃꯌꯥꯝꯕꯨ ꯇꯔꯥꯝꯅ ꯑꯣꯛꯆꯔꯤ ꯍꯧꯖꯤꯛ ꯑꯩꯈꯣꯏꯅ ꯂꯩꯔꯤꯕꯁꯦ ꯑꯩꯈꯣꯏꯒꯤ ꯔꯦꯜꯋꯦ ꯁ꯭ꯇꯦꯁꯟ ꯃꯅꯥꯛꯇꯅꯤ ꯑꯩꯈꯣꯏ ꯗꯨꯔꯒꯥ ꯃꯥꯒꯤ ꯑꯩꯈꯣꯏꯒꯤ ꯃꯨꯔꯇꯤ ꯂꯧꯕ ꯂꯥꯛꯄꯅꯤ ꯆꯦꯡꯕꯦꯜ ꯗꯨꯔꯒꯥ ꯄꯨꯖꯥ ꯀꯃꯤꯇꯤ ꯃꯥꯏꯀꯩꯗꯒꯤ ꯑꯗꯣ ꯍꯧꯖꯤꯛ ꯑꯩꯈꯣꯏ ꯁꯤꯒꯩꯁꯦ ꯃꯐꯝꯁꯦ ꯊꯨꯡꯂꯔꯦ ꯁꯤꯒꯩꯁꯦ ꯑꯩꯈꯣꯏ ꯃꯌꯥꯝ ꯑꯃꯁꯨ ꯏꯃꯥꯒꯤ ꯃꯨꯔꯇꯤ ꯂꯧꯕꯅꯤ ꯍꯥꯏꯅ ꯅꯍꯣꯜ ꯃꯌꯥꯝ ꯑꯃꯁꯨ ꯂꯥꯛꯂꯦ ꯁꯤꯁꯦ ꯑꯩꯈꯣꯏ ꯍꯧꯖꯤꯛ ꯃꯨꯔꯇꯤ ꯊꯝꯐꯝꯃꯛꯇꯗ ꯑꯩꯈꯣꯏ ꯆꯪꯉꯤ ꯃꯌꯥꯝ ꯃꯅꯨꯡꯗ ꯌꯦꯡꯍꯟꯖꯔꯛꯀꯦ ꯁꯤꯗ ꯂꯩꯖꯔꯦ ꯃꯨꯔꯇꯤ ꯃꯌꯥꯝ ꯁꯤꯒꯩꯁꯦ ꯐꯅꯦꯛ ꯁꯦꯠꯄ ꯌꯥꯎꯔꯤꯁꯦ ꯑꯩꯈꯣꯏ ꯆꯦꯡꯕꯦꯜ ꯗꯨꯔꯒꯥ ꯄꯨꯖꯥ ꯀꯃꯤꯇꯤꯒꯤ ꯑꯣꯏꯗꯣꯔꯤꯕꯅꯤ ꯑꯗꯣ ꯑꯩꯈꯣꯏꯒꯤ ꯃꯦꯟ ꯗꯨꯔꯒꯥ ꯏꯃꯥꯒꯤ ꯃꯨꯔꯇꯤꯁꯦ ꯀꯔꯝꯕꯅꯣ ꯑꯝꯇꯪ ꯑꯩꯈꯣꯏ ꯌꯦꯡꯃꯤꯟꯅꯁꯤ ꯊꯤꯔꯤ ꯑꯩ ꯍꯧꯖꯤꯛ ꯃꯣꯏ ꯃꯌꯥꯝꯁꯤ ꯃꯔꯛꯇ ꯀꯔꯝꯕ ꯑꯣꯏꯕꯅꯣ ꯈꯪꯗꯦ ꯁꯤꯁꯨ ꯅꯠꯇꯦ ꯁꯤꯗ ꯂꯩꯔꯦ ꯑꯁꯤ ꯐꯅꯦꯛ ꯁꯦꯠꯄꯁꯤꯅꯤ ꯑꯩꯈꯣꯏꯒꯤ ꯆꯦꯡꯕꯦꯜ ꯗꯨꯔꯒꯥ ꯄꯨꯖꯥ ꯀꯃꯤꯇꯤꯒꯤ ꯂꯥꯏ ꯑꯣꯏꯒꯗꯕꯅꯤ ꯃꯥꯟꯕ꯭ꯔꯣ ꯑꯝꯇ ꯌꯦꯡꯒꯦ ꯃꯥꯏ ꯄꯤꯃ ꯃꯥꯏ ꯃꯀꯣꯛꯁꯤꯗꯤ ꯂꯣꯏꯈ꯭ꯔꯦ ꯆꯥꯎꯔꯦ ꯃꯥꯏ ꯃꯀꯣꯛꯁꯤ ꯑꯩꯈꯣꯏ ꯃꯀꯣꯛ ꯑꯝꯇ ꯌꯦꯡꯒꯦꯅꯦ ꯑꯩꯈꯣꯏ ꯍꯧꯖꯤꯛ ꯇꯞꯅ ꯑꯩꯈꯣꯏꯒꯤ ꯗꯨꯔꯒꯥ ꯏꯃꯥꯒꯤ ꯃꯨꯔꯇꯤꯁꯦ ꯑꯩꯈꯣꯏ ꯂꯥꯏꯁꯦ ꯄꯨꯊꯣꯔꯛꯏ ꯀꯩꯅꯣꯒꯤ ꯑꯩꯈꯣꯏꯁꯦ ꯒꯥꯔꯤ ꯃꯆꯥ ꯃꯦꯖꯤꯛ ꯇ꯭ꯔꯥꯛꯇ ꯂꯥꯛꯄꯅꯤꯅ ꯑꯩꯈꯣꯏ ꯑꯅꯤꯔꯛ ꯊꯣꯛꯅ ꯍꯣꯟꯗꯣꯔꯤ ꯑꯗꯨꯅ ꯑꯍꯥꯟꯕ ꯗꯨꯔꯒꯥ ꯏꯃꯥꯒꯤ ꯃꯨꯔꯇꯤꯁꯦ ꯍꯥꯟꯅ ꯄꯨꯊꯣꯛꯑꯒ ꯃꯊꯪꯗ ꯑꯃꯨꯛ ꯑꯩꯈꯣꯏꯒꯤ ꯂꯩꯔꯤꯕ ꯂꯣꯏꯅꯕ ꯑꯩꯈꯣꯏꯒꯤ ꯂꯛꯈꯤ ꯏꯃꯥ ꯈꯪꯗꯦ ꯑꯩꯈꯣꯏꯒꯤ ꯁꯔꯁ꯭ꯋꯇꯤ ꯏꯃꯥ ꯈꯪꯗꯦ ꯑꯩꯈꯣꯏꯒꯤ ꯒꯅꯦꯁ ꯑꯃꯁꯨꯡ ꯀꯥꯔꯇꯤꯛ ꯑꯩꯈꯣꯏ ꯃꯊꯪꯒꯤ ꯗꯤꯞꯇ ꯍꯣꯟꯅꯕ ꯑꯩꯈꯣꯏ ꯀꯩꯅꯣ ꯇꯧꯅꯤ ꯑꯗꯣ ꯑꯍꯥꯟꯕꯒꯤ ꯑꯩꯈꯣꯏ ꯍꯧꯖꯤꯛ ꯂꯥꯏ ꯊꯥꯡꯒꯠꯂꯦ ꯂꯥꯏ ꯊꯥꯡꯒꯠꯄ ꯍꯧꯔꯦ ꯒꯥꯔꯤꯗ ꯑꯩꯈꯣꯏ ꯁꯨꯝ ꯃꯌꯥꯝ ꯌꯦꯡꯃꯤꯟꯅꯁꯤ ꯁꯤꯒꯩ ꯄꯨꯊꯣꯛꯄꯁꯦ ꯁꯤ ꯈꯔ ꯆꯦꯜꯂꯞ ꯇꯥꯅꯤ ꯑꯩꯈꯣꯏ ꯑꯍꯥꯟꯕꯒꯤ ꯏꯃꯥ ꯗꯨꯔꯒꯥ ꯄꯨꯗꯨꯅ ꯑꯩꯈꯣꯏ ꯊꯣꯛꯂꯛꯑꯦ ꯑꯩꯈꯣꯏ ꯂꯝꯕꯦꯟꯗꯅꯤ ꯑꯩꯅ ꯒꯥꯔꯤꯒꯤ ꯀꯦꯕꯤꯟꯗꯅꯤ ꯒꯥꯔꯤ ꯃꯅꯨꯡꯗ ꯁꯣꯝꯗ ꯑꯩꯈꯣꯏꯒꯤ ꯇꯥꯎꯟꯗꯣꯅ ꯒꯥꯔꯤ ꯊꯧꯔꯒ ꯃꯥꯏ ꯃꯆꯥꯅꯨꯄꯥꯒ ꯑꯩꯒ ꯃꯃꯥꯡꯗ ꯑꯩꯈꯣꯏ ꯉꯥꯏꯍꯥꯛ ꯐꯝꯃꯤ ꯑꯗꯣ ꯑꯩꯈꯣꯏ ꯍꯧꯖꯤꯛ ꯂꯂꯥ ꯀꯥꯔꯣꯡ ꯌꯧꯔꯦ ꯀꯥꯔꯣꯡꯁꯦ ꯂꯥꯟꯊꯣꯛꯑꯒ ꯑꯩꯈꯣꯏ ꯈꯔ ꯇꯞꯅ ꯊꯧꯔꯒ ꯑꯩꯈꯣꯏ ꯃꯟꯗꯤꯔ ꯌꯧꯔꯒ ꯑꯃꯨꯛ ꯃꯌꯥꯝꯗ ꯎꯠꯆꯔꯛꯀꯦ ꯑꯗꯣ ꯃꯌꯥꯝ ꯑꯩꯈꯣꯏ ꯍꯧꯖꯤꯛ ꯃꯟꯗꯤꯔ ꯌꯧꯔꯦ ꯑꯩꯈꯣꯏ ꯆꯦꯡꯕꯦꯜ ꯗꯨꯔꯒꯥ ꯄꯨꯖꯥ ꯃꯥꯟꯗꯣꯞꯇꯅꯤ ꯑꯁꯤꯒꯩꯁꯦ ꯑꯩꯈꯣꯏ ꯍꯧꯖꯤꯛ ꯇꯞꯅ ꯑꯩꯈꯣꯏ ꯂꯥꯏꯁꯦ ꯊꯥꯡꯗꯕꯒꯤ ꯊꯧꯔꯝ ꯂꯥꯏ ꯊꯥꯡꯗꯔꯒ ꯑꯩꯈꯣꯏ ꯃꯅꯨꯡ ꯄꯨꯁꯤꯜꯂꯒ ꯃꯊꯪ ꯇꯥꯕ ꯑꯃꯨꯛ ꯑꯩꯈꯣꯏ ꯃꯌꯥꯝꯗ ꯌꯦꯡꯍꯟꯖꯔꯛꯀꯦ Tapo. Maning dami yung ito. Tapo, oh. Nakuha mo. Tapo. Katakan nemdabyo, katakan nemdabyo. Katakan nemdabyo, yare. Maning bayo. Ay kami nung next round sunod na. Hoy, Chris, hali.
ꯑꯗꯣ ꯃꯌꯥꯝ ꯑꯩꯈꯣꯏ ꯃꯊꯪꯗ ꯑꯃꯨꯛꯀ ꯑꯃꯨꯛ ꯍꯟꯖꯟꯅ ꯃꯐꯝꯁꯤꯗ ꯂꯥꯛꯑꯦ ꯍꯧꯖꯤꯛ ꯑꯩꯈꯣꯏꯒꯤ ꯗꯨꯒꯥ ꯏꯃꯥꯒ ꯂꯣꯏꯅꯕ ꯂꯥꯏꯁꯤꯡ ꯑꯩꯈꯣꯏ ꯑꯍꯥꯟꯕꯗ ꯒꯥꯔꯤ ꯃꯆꯥ ꯑꯣꯏꯕꯅꯤꯅ ꯑꯃꯨꯛꯇ ꯆꯠ ꯌꯥꯗꯅ ꯑꯃꯨꯛꯀ ꯑꯃꯨꯛ ꯑꯅꯤꯔꯛ ꯁꯨꯅ ꯑꯩꯈꯣꯏ ꯂꯥꯛꯑꯒ ꯑꯩꯈꯣꯏꯒꯤ ꯁꯔꯇꯤ ꯏꯃꯥ ꯈꯪꯗꯦ ꯂꯛꯈꯤꯃꯤ ꯏꯃꯥ ꯈꯪꯗꯦ ꯑꯩꯈꯣꯏꯒꯤ ꯒꯅꯦꯁ ꯑꯃꯁꯨꯡ ꯀꯥꯔꯇꯤꯛ ꯑꯩꯈꯣꯏ ꯄꯨꯔꯒ ꯍꯧꯖꯤꯛ ꯑꯩꯈꯣꯏꯒꯤ ꯃꯟꯗꯤꯔꯗ ꯑꯃꯨꯛ ꯆꯠꯂꯅꯤ Leynada. Piro sa piro. Chalo. Kakade. Badiga chubol kanano khambra haina. ꯑꯗꯣ ꯃꯌꯥꯝ ꯃꯟꯗꯤꯔ ꯃꯅꯨꯡꯗ ꯑꯩꯈꯣꯏ ꯂꯥꯏ ꯄꯨꯝꯅꯃꯛ ꯍꯧꯖꯤꯛ ꯄꯨꯁꯜꯂꯒ ꯀꯟꯅ ꯁꯦꯠꯇꯤꯡ ꯇꯧꯅꯔꯤ ꯃꯐꯝ ꯆꯥꯅ ꯑꯗꯣ ꯃꯌꯥꯝ ꯉꯁꯤ ꯚꯤꯗꯤꯑꯣꯁꯦ ꯁꯤꯒ ꯑꯣꯏꯅ ꯂꯣꯏꯁꯤꯟꯖꯔꯒꯦ ꯃꯈꯥ ꯇꯥꯕ ꯑꯃ ꯃꯊꯪꯗ ꯌꯦꯡꯍꯟꯅꯕ ꯍꯣꯠꯅꯖꯔꯒꯦ ꯕꯥꯏ ꯕꯥꯏ